ꯑꯍꯥꯟꯕꯗ ꯃꯔꯨꯑꯣꯏꯕ ꯄꯥꯎ꯫ Directorate of University and Higher Education ꯃꯅꯤꯄꯨꯔꯒꯤ ꯃꯈꯥꯗ ꯂꯩꯕ ꯀꯣꯂꯦꯖ 12ꯒ ꯅꯦꯂꯤꯠ ꯏꯝꯐꯥꯜꯒ MoU ꯑꯃ ꯁꯥꯏꯟ ꯇꯧꯅꯈ꯭ꯔꯦ꯫ ꯇꯔꯥꯝꯅ ꯑꯣꯛꯆꯔꯤ꯫ ꯉꯁꯤ ꯑꯌꯨꯛ ꯄꯨꯡ 11 ꯃꯃꯤ ꯇꯤꯚꯤ ꯅ꯭ꯌꯨꯁ ꯑꯞꯗꯦꯠ ꯑꯔꯤꯕꯝ ꯔꯦꯁꯃꯥꯅ ꯄꯤꯖꯔꯤ꯫ Directorate of University and Higher Education ꯃꯅꯤꯄꯨꯔꯒꯤ ꯃꯈꯥꯗ ꯂꯩꯕ ꯀꯣꯂꯦꯖ 12ꯒ National Institute of Electronic and Information Technology, ꯅꯦꯂꯤꯠ ꯏꯝꯐꯥꯜꯒ MoU ꯑꯃ ꯁꯥꯏꯟ ꯇꯧꯅꯈ꯭ꯔꯦ꯫ ꯑꯀꯥꯝꯄꯥꯠꯇ ꯂꯩꯕ ꯅꯦꯂꯤꯠꯀꯤ ꯑꯣꯗꯤꯇꯣꯔꯤꯌꯝꯗ ꯉꯔꯥꯡ ꯄꯥꯡꯊꯣꯛꯈꯤꯕ MoU sign ꯇꯧꯅꯕꯒꯤ ꯊꯧꯔꯝ ꯑꯗꯨꯗ Directorate of University and Higher Education ꯃꯅꯤꯄꯨꯔꯒꯤ ꯗꯥꯏꯔꯦꯛꯇꯔ ꯗꯣꯛꯇꯔ ꯋꯥꯏꯈꯣꯝ ꯔꯪꯒꯤꯇꯥꯕꯂꯤ ꯑꯃꯗꯤ ꯅꯦꯂꯤꯠ ꯏꯝꯐꯥꯜꯒꯤ ꯗꯥꯏꯔꯦꯛꯇꯔ ꯑꯦꯟ ꯗꯦꯕꯆꯟꯗ꯭ꯔꯅ ꯄ꯭ꯔꯤꯁꯤꯗꯦꯟꯠ ꯃꯦꯝꯕꯔ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯑꯦꯟ ꯗꯦꯕꯆꯟꯗ꯭ꯔꯅ ꯍꯥꯏ, ꯅꯦꯂꯤꯠ ꯏꯝꯐꯥꯜꯅ ꯂꯣ ꯂꯦꯚꯦꯜꯗꯒꯤ ꯍꯧꯔꯒ ꯍꯥꯌꯔ ꯂꯦꯚꯦꯜ ꯒ꯭ꯔꯦꯖꯨꯋꯦꯠꯁꯤꯡꯗ ꯏꯟꯐꯣꯔꯃꯦꯁꯟ ꯇꯦꯛꯅꯣꯂꯣꯖꯤꯒꯤ ꯃꯈꯜ ꯃꯈꯥ ꯀꯌꯥꯒꯤ ꯀꯣꯔꯁꯁꯤꯡ ꯇꯝꯕꯤꯗꯨꯅ ꯂꯥꯛꯂꯤ꯫ NEP 2020 ꯑꯁꯤ ꯂꯥꯛꯄꯗꯒꯤ ꯀꯣꯂꯦꯖꯀꯤ ꯑꯣꯖꯥ ꯑꯃꯗꯤ ꯃꯍꯩꯔꯣꯏꯁꯤꯡꯅ ITꯒꯤ ꯂꯝꯗ ꯈꯪꯗꯕ ꯌꯥꯗꯕꯒꯤ ꯇꯉꯥꯏ ꯐꯗꯕ ꯂꯥꯛꯄꯗꯒꯤ ꯅꯦꯂꯤꯠꯅ ꯀꯣꯂꯦꯖꯁꯤꯡꯒ MoU ꯑꯁꯤ ꯁꯥꯏꯟ ꯇꯧꯅꯕꯅꯤ꯫ ꯍꯟꯗꯛꯀꯤ ꯊꯥ ꯑꯁꯤꯗꯒꯤ ITꯒꯤ ꯀꯣꯔꯁꯁꯤꯡ ꯇꯝꯕꯤꯕ ꯍꯧꯔꯒꯅꯤ ꯍꯥꯏꯅ ꯃꯍꯥꯛꯅ ꯃꯈꯥ ꯇꯥꯈꯤ꯫ ꯄꯟꯕ ꯌꯥꯕꯗꯤ MoU sign ꯇꯧꯅꯈꯤꯕ ꯀꯣꯂꯦꯖ 12 ꯑꯗꯨꯗꯤ ꯃꯅꯤꯄꯨꯔ college, DM College of Teacher Education, Imphal college, Hindi teacher training college Imphal, standard college, Lilong ꯍꯧꯔꯩꯕꯤ college, Waikhom Manik girl college, S ꯀꯨꯂꯥ women college, ꯅꯝꯕꯣꯜ L ꯁꯥꯅꯣꯏ ꯀꯣꯂꯦꯖ, ꯀꯛꯆꯤꯡ ꯈꯨꯅꯧ ꯀꯣꯂꯦꯖ, ꯄ꯭ꯔꯦꯁꯤꯗꯦꯟꯁꯤ ꯀꯣꯂꯦꯖ ꯑꯃꯗꯤ ꯌꯨꯅꯥꯏꯇꯦꯗ ꯀꯣꯂꯦꯖꯅꯤ꯫ ꯊꯥ ꯑꯁꯤꯒꯤ ꯇꯥꯡ 2ꯗꯒꯤ ꯉꯁꯤ ꯐꯥꯎꯕ ꯅꯨꯃꯤꯠ 7ꯅꯤ ꯆꯨꯞꯅ ꯆꯠꯊꯒꯗꯕ 67ꯁꯨꯕ ꯋꯥꯏꯜꯗꯂꯥꯏꯐ ꯋꯤꯛꯀꯤ ꯁꯔꯨꯛ ꯑꯃ ꯑꯣꯏꯅ ꯊꯧꯕꯥꯜ ꯐꯣꯔꯦꯁ ꯗꯤꯕꯤꯖꯟꯒꯤ ꯃꯈꯥꯗ ꯀꯛꯆꯤꯡ ꯔꯦꯟꯖꯀꯤ ꯃꯅꯨꯡ ꯆꯟꯅ ꯂꯩꯕ ꯇꯣꯉꯥꯟ ꯇꯣꯉꯥꯟꯕ ꯄꯥꯠꯁꯤꯡꯗ ꯗ꯭ꯔꯥꯏꯚ ꯆꯠꯊꯕ ꯍꯧꯈ꯭ꯔꯦ꯫ ꯀꯛꯆꯤꯡ ꯔꯦꯟꯖꯀꯤ ꯔꯦꯟꯖ ꯑꯣꯐꯤꯁꯔ ꯂꯥꯏꯁ꯭ꯔꯝ ꯗꯤꯅꯦꯁꯅ ꯂꯨꯆꯤꯡꯕ ꯇꯤꯝ ꯑꯃꯅ ꯔꯦꯟꯖ ꯑꯁꯤꯒꯤ ꯃꯅꯨꯡ ꯆꯟꯅ ꯂꯩꯕ ꯂꯧꯁꯤꯄꯥꯠ, ꯈꯣꯏꯗꯨꯝꯄꯥꯠ, ꯄꯣꯝꯂꯦꯟꯄꯥꯠ ꯑꯃꯗꯤ ꯕꯥꯐꯦꯂꯣ ꯐꯥꯔꯝ ꯌꯥꯎꯅ ꯇꯣꯉꯥꯟ ꯇꯣꯉꯥꯟꯕ ꯃꯐꯝꯗ ꯆꯠꯇꯨꯅ ꯂꯝꯂꯛꯀꯤ ꯎꯆꯦꯛꯁꯤꯡ ꯐꯥꯅꯕ ꯂꯥꯡ ꯊꯥꯛꯄ ꯂꯩꯕ꯭ꯔꯥ ꯍꯥꯏꯕꯅꯆꯤꯡꯕ ꯌꯦꯡꯁꯤꯟꯈꯤ꯫ ꯗ꯭ꯔꯥꯏꯚ ꯑꯗꯨꯒ ꯃꯔꯤ ꯂꯩꯅꯅ ꯔꯦꯟꯖ ꯑꯣꯐꯤꯁꯔ ꯂꯥꯏꯁ꯭ꯔꯝ ꯗꯤꯅꯦꯁꯅ ꯍꯥꯏ, ꯅꯨꯃꯤꯠ 7ꯅꯤ ꯆꯨꯞꯅ ꯆꯠꯊꯔꯤꯕ ꯋꯥꯏꯜꯗꯂꯥꯏꯐ ꯋꯤꯛꯀꯤ ꯄꯥꯂꯣꯟ ꯊꯧꯔꯝ ꯑꯁꯤꯒ ꯃꯔꯤ ꯂꯩꯅꯅ ꯂꯝꯂꯛꯀꯤ ꯎꯆꯦꯛꯁꯤꯡ ꯀꯟꯅꯕꯒꯤ ꯄꯥꯟꯗꯝꯗ ꯗ꯭ꯔꯥꯏꯚ ꯑꯁꯤ ꯆꯠꯊꯕ ꯍꯧꯕꯅꯤ꯫ ꯍꯧꯖꯤꯛ ꯅꯤꯡꯊꯝꯊꯥ ꯌꯧꯔꯛꯄ ꯃꯔꯝꯅ ꯄꯥꯠꯁꯤꯡ ꯑꯁꯤꯗ ꯂꯝꯂꯛꯀꯤ ꯎꯆꯦꯛ ꯂꯥꯛꯄ ꯍꯧꯅꯔꯦ꯫ ꯑꯗꯨꯅ ꯎꯆꯦꯛ ꯐꯥꯅꯕ ꯂꯥꯡ ꯊꯥꯛꯄ, ꯍꯨ ꯆꯦꯟꯕ ꯍꯤꯗꯥꯛ ꯁꯤꯖꯤꯟꯅꯗꯨꯅ ꯎꯆꯦꯛ ꯐꯥꯕꯅꯆꯤꯡꯕ ꯊꯧꯑꯣꯡꯁꯤꯡ ꯂꯦꯞꯄꯤꯌꯨ꯫ ꯀꯅꯥꯒꯨꯝꯕꯁꯤꯡꯅ ꯎꯆꯦꯛ ꯐꯥꯅꯕ ꯂꯥꯡ ꯊꯥꯛꯄ ꯊꯦꯡꯅꯔꯕꯗꯤ ꯃꯅꯥꯛ ꯅꯛꯄ ꯐꯣꯔꯦꯁꯠ ꯑꯣꯐꯤꯁꯁꯤꯡꯗ ꯄꯥꯎ ꯄꯤꯕꯤꯌꯨ꯫ ꯃꯤꯌꯥꯝꯒꯤ ꯃꯇꯦꯡ ꯌꯥꯎꯗꯅ ꯐꯣꯔꯦꯁꯠ ꯗꯤꯄꯥꯔꯠꯃꯦꯟꯠ ꯈꯛꯇꯅ ꯂꯝꯂꯛꯀꯤ ꯁꯥ ꯎꯆꯦꯛꯁꯤꯡ ꯀꯟꯕ ꯉꯝꯂꯣꯏ ꯍꯥꯏꯅꯁꯨ ꯗꯤꯅꯦꯁꯅ ꯃꯈꯥ ꯇꯥꯅ ꯐꯣꯡꯗꯣꯛꯈꯤ꯫ ꯑꯁꯤꯒꯤ ꯑꯩꯈꯣꯏꯒꯤ ꯂꯝꯂꯛꯀꯤ ꯁꯥ ꯎꯆꯦꯛꯁꯤꯡ ꯂꯥꯛꯄ ꯃꯇꯝꯗ ꯑꯩꯈꯣꯏꯅ ꯎꯆꯦꯛ ꯐꯥꯕ, ꯃꯁꯤꯒꯤ ꯀꯩꯅꯣꯁꯦ, ꯃꯁꯤ ꯈꯛꯇꯪ ꯇꯣꯛꯄꯤꯌꯨ꯫ ꯑꯗꯨꯒ ꯀꯅꯥꯒꯨꯝꯕꯅ ꯐꯥꯕ ꯈꯣꯠꯄ ꯊꯦꯡꯅꯔꯕꯁꯨ ꯉꯁꯥꯏꯒꯤ ꯐꯣꯔꯦꯁꯠ ꯗꯤꯄꯥꯔꯠꯃꯦꯟꯠꯀ ꯃꯔꯤ ꯂꯩꯅꯕ ꯑꯦꯅꯤ ꯈ꯭ꯋꯥꯏꯗꯒꯤ ꯅꯛꯄ ꯑꯣꯐꯤꯁ ꯑꯃꯗ ꯃꯌꯥꯝꯅ ꯄꯥꯎ ꯄꯤꯕꯤꯌꯨ꯫ ꯑꯗꯨꯒ ꯃꯌꯥꯝꯒꯤ ꯀꯣꯑꯣꯄꯔꯦꯁꯟ ꯌꯥꯎꯗꯅ ꯑꯩꯈꯣꯏꯅ ꯂꯝꯂꯛꯀꯤ ꯁꯥ ꯎꯆꯦꯛꯁꯤꯡ ꯄꯨꯂꯞ ꯀꯟꯕꯁꯦ, ꯃꯁꯤꯁꯤꯗ ꯑꯩꯈꯣꯏꯒꯤꯗ ꯑꯋꯥꯠꯄ ꯈꯔ ꯂꯩꯒꯗꯧꯕ ꯃꯔꯝꯅ ꯉꯁꯥꯏꯒꯤ ꯃꯌꯥꯝꯒꯤꯗꯒꯤ ꯑꯩꯈꯣꯏꯅ ꯑꯄꯤꯜ ꯇꯧꯖꯔꯤꯕꯁꯦ, ꯉꯁꯥꯏꯒꯤ ꯃꯌꯥꯝ ꯄꯨꯝꯅꯃꯛꯀꯤ ꯁꯍꯖꯣꯒ ꯄꯥꯝꯃꯤ꯫ ꯈꯣꯔꯤꯔꯣꯜ ꯁꯟꯗꯣꯛꯂꯨꯞ ꯋꯥꯡꯖꯤꯡꯅ ꯁꯤꯟꯗꯨꯅ ꯇꯣꯉꯥꯟ ꯇꯣꯉꯥꯟꯕ ꯑꯏꯕ ꯑꯅꯤꯒꯤ ꯂꯥꯏꯔꯤꯛ ꯑꯍꯨꯝ ꯍꯧꯅꯕꯤ ꯃꯇꯨꯡ ꯏꯟꯅ ꯉꯔꯥꯡ ꯋꯥꯡꯖꯤꯡꯗ ꯂꯩꯕ ꯈꯣꯔꯤꯔꯣꯜ ꯁꯪꯂꯦꯟꯗ ꯐꯣꯡꯗꯣꯛꯈ꯭ꯔꯦ꯫ ꯉꯔꯥꯡ ꯐꯣꯡꯈꯤꯕ ꯂꯥꯏꯔꯤꯛꯁꯤꯡ ꯑꯗꯨꯗꯤ ꯕꯪꯂꯥ ꯁꯥꯍꯤꯇ꯭ꯌꯒꯤ ꯃꯃꯤꯡ ꯂꯩꯔꯕ ꯑꯏꯕ ꯀꯕꯤ ꯀꯖꯤ ꯅꯁꯔꯨꯜ ꯏꯁꯂꯥꯝꯅ ꯕꯪꯂꯥ ꯂꯣꯜꯗ ꯏꯕ ꯁꯟꯆꯤꯇꯥ ꯍꯥꯏꯕ ꯁꯩꯔꯦꯡ ꯂꯥꯏꯔꯤꯛ ꯑꯗꯨꯗꯒꯤ ꯁꯩꯔꯦꯡ 30 ꯈꯟꯒꯠꯂꯒ ꯌꯃꯨꯅꯥ ꯂꯥꯏꯔꯦꯟꯖꯝꯅ ꯃꯅꯤꯄꯨꯔꯤꯗ ꯍꯟꯗꯣꯛꯄ ꯅꯁꯔꯨꯜ ꯏꯁꯂꯥꯝꯒꯤ ꯁꯩꯔꯦꯡ ꯈꯔ ꯍꯥꯏꯅ ꯃꯤꯡꯊꯣꯟꯕ ꯂꯥꯏꯔꯤꯛ ꯑꯃꯒ ꯁꯟꯇꯣ ꯑꯦꯝꯅ ꯏꯕ ꯗ꯭ꯔꯃꯥꯒꯤ ꯂꯥꯏꯔꯤꯛ ꯑꯅꯤ, ꯇꯥꯕꯨ ꯅꯨꯡꯗꯒꯤ ꯑꯃꯁꯨꯡ ꯃꯥꯂꯥ ꯃꯥꯂꯥ ꯂꯩꯅꯨꯡꯁꯤꯅꯤ꯫ ꯂꯥꯏꯔꯤꯛ ꯐꯣꯡꯕꯒꯤ ꯊꯧꯔꯝ ꯑꯗꯨꯗ ꯁꯥꯍꯤꯇ꯭ꯌ ꯑꯦꯀꯥꯗꯃꯤ ꯅ꯭ꯌꯨ ꯗꯤꯜꯂꯤꯒꯤ ꯃꯅꯤꯄꯨꯔ ꯂꯦꯡꯒ꯭ꯋꯦꯖ ꯑꯦꯗꯚꯥꯏꯖꯔꯤ ꯀꯃꯤꯇꯤꯒꯤ ꯀꯟꯚꯦꯅꯔ ꯅꯣꯡꯃꯥꯏꯊꯦꯝ ꯀꯤꯔꯟ ꯀꯨꯃꯥꯔ, ꯈꯣꯔꯤꯔꯣꯜ ꯁꯟꯗꯣꯛꯂꯨꯞ ꯋꯥꯡꯖꯤꯡꯒꯤ ꯄ꯭ꯔꯁꯤꯗꯦꯟꯠ ꯇꯣꯡꯕ꯭ꯔꯝ ꯕꯥꯕꯨꯂꯥꯜ, ꯃꯅꯤꯄꯨꯔꯤ ꯁꯥꯍꯤꯇ꯭ꯌ ꯄꯔꯤꯁꯠ ꯊꯧꯕꯥꯜ ꯗꯤꯁꯇ꯭ꯔꯤꯛ ꯃꯁꯥꯒꯤ ꯄ꯭ꯔꯁꯤꯗꯦꯟꯠ ꯃꯣꯏꯔꯥꯡꯊꯦꯝ ꯔꯥꯖꯦꯟꯗ꯭ꯔ, ꯁꯥꯍꯤꯇ꯭ꯌ ꯌꯣꯛꯈꯠꯂꯨꯞ ꯇꯦꯟꯊꯥꯒꯤ ꯄ꯭ꯔꯁꯤꯗꯦꯟꯠ ꯀꯥꯔꯇꯤꯛ ꯃꯥꯏꯕ ꯑꯃꯗꯤ ꯅꯤꯉꯣꯜ ꯈꯨꯠ ꯃꯅꯤꯄꯨꯔꯒꯤ ꯄ꯭ꯔꯁꯤꯗꯦꯟꯠ ꯈꯨꯟꯗꯣꯡꯕꯝ ꯒꯨꯅꯃꯅꯤꯅ ꯑꯊꯣꯏꯕ ꯃꯤꯊꯨꯡꯁꯤꯡ ꯑꯣꯏꯅ ꯁꯔꯨꯛ ꯌꯥꯈꯤ꯫ ꯁꯦꯟꯠ ꯖꯣꯁꯦꯐ ꯌꯨꯅꯤꯚꯔꯁꯤꯇꯤ ꯅꯥꯒꯥꯂꯦꯟꯒꯤ ꯗꯤꯄꯥꯔꯠꯃꯦꯟꯠ ꯑꯣꯐ ꯏꯪꯂꯤꯁꯅ ꯁꯤꯟꯗꯨꯅ ꯆꯍꯤ ꯈꯨꯗꯤꯡꯒꯤ ꯃꯦꯔꯥ ꯊꯥꯅꯤꯜ ꯅꯨꯃꯤꯠꯇ ꯄꯥꯡꯊꯣꯛꯄ ꯃꯅꯤꯄꯨꯔꯤ ꯁꯩꯔꯦꯡ ꯅꯨꯃꯤꯠꯀꯤ ꯊꯧꯔꯝ ꯑꯃ ꯅꯨꯃꯤꯠ ꯑꯁꯤꯒꯤ ꯃꯥꯡꯑꯣꯏꯅꯅ ꯌꯨꯅꯤꯚꯔꯁꯤꯇꯤ ꯑꯁꯤꯒꯤ ꯁꯦꯃꯤꯅꯥꯔ ꯍꯣꯜꯗ ꯄꯥꯡꯊꯣꯛꯈ꯭ꯔꯦ꯫ ꯊꯧꯔꯝ ꯑꯗꯨꯒ ꯃꯔꯤ ꯂꯩꯅꯅ ꯗꯤꯄꯥꯔꯠꯃꯦꯟꯠ ꯑꯁꯤꯒꯤ ꯄ꯭ꯔꯣꯐꯦꯁꯔ ꯗꯣꯛꯇꯔ ꯁꯦꯜꯕꯤꯟ ꯕꯦꯗꯝꯅꯤꯀꯝ ꯌꯥꯎꯅ BA ꯑꯃꯁꯨꯡ MA ꯇꯝꯂꯤꯕ ꯃꯍꯩꯔꯣꯏ 17ꯅ ꯃꯅꯤꯄꯨꯔꯒꯤ ꯐꯖꯕ, ꯅꯤꯡꯁꯤꯡꯅꯤꯡꯉꯥꯏ ꯑꯣꯏꯕ, ꯃꯍꯧꯁꯥꯒꯤ ꯐꯖꯕ, ꯁꯥꯟꯇꯤ ꯑꯃꯁꯨꯡ ꯑꯇꯩ ꯍꯤꯔꯝ ꯀꯌꯥꯗ ꯁꯩꯊꯥꯕ ꯁꯩꯔꯦꯡꯁꯤꯡ ꯄꯥꯊꯣꯛꯈꯤ꯫ ꯌꯨꯅꯤꯚꯔꯁꯤꯇꯤ ꯑꯁꯤꯒꯤ ꯏꯪꯂꯤꯁ ꯗꯤꯄꯥꯔꯠꯃꯦꯟꯠꯀꯤ ꯍꯦꯗ ꯗꯣꯛꯇꯔ ꯊꯣꯛꯆꯣꯝ ꯁꯨꯅꯟꯗꯥꯅ ꯍꯥꯏ, ꯃꯅꯤꯄꯨꯔꯤ ꯁꯩꯔꯦꯡ ꯅꯨꯃꯤꯠ ꯑꯁꯤꯗ ꯃꯅꯤꯄꯨꯔꯤ ꯂꯤꯇꯔꯦꯆꯔ ꯑꯃꯁꯨꯡ ꯃꯅꯤꯄꯨꯔꯤ ꯂꯣꯜꯒꯤꯗꯃꯛ ꯃꯁꯥ ꯊꯣꯛꯄ ꯊꯕꯛ ꯇꯧꯈꯤꯕ ꯁꯛꯅꯥꯏꯔꯕ ꯑꯏꯕꯁꯤꯡꯒꯤ ꯃꯐꯝꯗ ꯏꯀꯥꯏ ꯈꯨꯝꯅꯕ ꯎꯠꯄ ꯑꯣꯏꯅ ꯄꯥꯡꯊꯣꯛꯄꯅꯤ꯫ ꯄꯟꯕ ꯌꯥꯕꯗꯤ, ꯁꯦꯟꯠ ꯖꯣꯁꯦꯐ ꯌꯨꯅꯤꯚꯔꯁꯤꯇꯤ ꯅꯥꯒꯥꯂꯦꯟꯒꯤ ꯗꯤꯄꯥꯔꯠꯃꯦꯟꯠ ꯑꯣꯐ ꯏꯪꯂꯤꯁꯅ ꯃꯅꯤꯄꯨꯔꯤ ꯁꯩꯔꯦꯡ ꯅꯨꯃꯤꯠ ꯑꯁꯤ ꯀꯨꯝꯖꯥ 2019ꯗꯒꯤ ꯄꯥꯡꯊꯣꯛꯇꯨꯅ ꯂꯥꯛꯄꯅꯤ ꯍꯥꯏꯔꯤ꯫ ꯃꯃꯥꯡ ꯊꯥꯒꯤ ꯇꯥꯡ 12ꯗꯒꯤ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯄ꯭ꯂꯦꯒ꯭ꯔꯥꯎꯟꯗ ꯆꯠꯊꯔꯛꯄ 18ꯁꯨꯕ ꯆꯟꯗꯝ ꯏꯅꯨꯡꯉꯥꯟꯕꯤ Memorial Mini Boys Under 13 Football Tournament 2022 ꯉꯔꯥꯡ ꯂꯣꯏꯁꯤꯟꯈ꯭ꯔꯦ꯫ ꯑꯣꯜ ꯖꯤꯔꯤꯕꯥꯝ ꯁ꯭ꯄꯣꯔꯠ ꯑꯦꯁꯣꯁꯤꯌꯦꯁꯟꯅ ꯁꯤꯟꯗꯨꯅ ꯆꯠꯊꯔꯛꯄ ꯇꯨꯔꯅꯥꯃꯦꯟꯠ ꯑꯗꯨꯒꯤ ꯐꯥꯏꯅꯦꯜ ꯃꯦꯆ ꯑꯗꯨꯗ ꯌꯪ ꯁꯤꯂꯨꯛ ꯀ꯭ꯂꯕ ꯀꯥꯂꯤꯅꯒꯔ ꯑꯃꯗꯤ PYC ꯐꯥꯏꯇꯣꯜ ꯁꯥꯟꯅꯈꯤ꯫ PYC ꯐꯥꯏꯇꯣꯜꯅ ꯌꯪ ꯁꯤꯂꯨꯛ ꯀ꯭ꯂꯕ ꯀꯥꯂꯤꯅꯒꯔꯕꯨ ꯒꯣꯜ 3-2ꯗ ꯃꯥꯏꯊꯤꯕ ꯄꯤꯗꯨꯅ ꯇꯨꯔꯅꯥꯃꯦꯟꯠ ꯑꯗꯨꯒꯤ ꯆꯦꯝꯄꯤꯌꯟ ꯑꯣꯏꯈꯤ꯫ ꯇꯨꯔꯅꯥꯃꯦꯟꯠ ꯑꯗꯨ ꯂꯣꯏꯁꯤꯟꯕꯒꯤ ꯊꯧꯔꯝꯗ ꯖꯤꯔꯤꯕꯥꯝ ꯑꯣꯂꯦꯝꯄꯤꯛ ꯑꯦꯁꯣꯁꯤꯌꯦꯁꯟꯒꯤ ꯄ꯭ꯔꯁꯤꯗꯦꯟꯠ L Ranjit Kumar, all Jiribam sport ꯑꯦꯁꯣꯁꯤꯌꯦꯁꯟꯒꯤ president M ꯕ꯭ꯔꯖꯀꯥꯟꯇ, ꯇꯨꯔꯅꯥꯃꯦꯟꯠꯀꯤ donor CH Biren ꯁꯤꯡꯅ ꯆꯤꯐ ꯒꯦꯁ꯭ꯠ, ꯄ꯭ꯔꯁꯤꯗꯦꯟꯠ ꯑꯃꯗꯤ ꯒꯦꯁ꯭ꯠ ꯑꯣꯐ ꯑꯣꯅꯔ ꯑꯣꯏꯅ ꯁꯔꯨꯛ ꯌꯥꯗꯨꯅ ꯃꯅꯥ ꯃꯊꯨꯝꯁꯤꯡꯁꯨ ꯌꯦꯟꯊꯣꯛꯈꯤ꯫ ꯄꯟꯕ ꯌꯥꯕꯗꯤ, ꯇꯨꯔꯅꯥꯃꯦꯟꯠ ꯑꯁꯤ ꯗꯤꯕꯣꯡꯗ ꯂꯩꯕ ꯆꯟꯗꯝ ꯕꯤꯔꯦꯟꯅ ꯃꯍꯥꯛꯀꯤ ꯃꯆꯥꯅꯨꯄꯤꯒꯤ ꯃꯃꯤꯡꯗ ꯀꯠꯆꯕꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ Directorate of University and Higher Education ꯃꯅꯤꯄꯨꯔꯒꯤ ꯃꯈꯥꯗ ꯂꯩꯕ ꯀꯣꯂꯦꯖ 12ꯒ ꯅꯦꯂꯤꯠ ꯏꯝꯐꯥꯜꯒ MoU ꯑꯃ ꯁꯥꯏꯟ ꯇꯧꯅꯈ꯭ꯔꯦ꯫ ꯍꯧꯖꯤꯛ ꯍꯧꯖꯤꯛꯀꯤ ꯑꯣꯏꯅꯗꯤ ꯃꯇꯥꯡ ꯑꯁꯤꯗ ꯃꯃꯤ ꯇꯤꯚꯤ ꯅ꯭ꯌꯨꯁ ꯑꯞꯗꯦꯠ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯅꯨꯡꯊꯤꯜ ꯄꯨꯡ 2ꯒꯤ ꯃꯃꯤ ꯇꯤꯚꯤ ꯅ꯭ꯌꯨꯁ ꯑꯞꯗꯦꯠ ꯃꯤꯠꯌꯦꯡ ꯇꯥꯕꯤꯌꯨ꯫ Welcome you all to UNACO Residential School at Chanung, Imphal East. An exclusive co-education residential school located on a sprawling 50-acre campus will be affiliated to CBSE New Delhi. First academic session will begin in April 2023 for classes 4 to 8. Hurry up for registration. ꯑꯥꯏꯐꯣꯟꯒꯤ ꯃꯄꯨ ꯑꯣꯏꯕꯤꯌꯨ, ꯑꯥꯏꯐꯣꯟꯒꯤ ꯃꯄꯨ ꯑꯣꯏꯕꯤꯌꯨ꯫ ꯂꯥꯛꯂꯤꯕ ꯑꯣꯛꯇꯣꯕꯔꯒꯤ ꯇꯥꯡ 24, ꯅꯨꯡꯊꯤꯜ ꯄꯨꯡ 1 ꯇꯥꯕ ꯃꯇꯝꯗ ꯁꯨꯞꯅꯇꯒꯤ ꯂꯨꯄꯥ 100 ꯈꯛꯇꯅ ꯑꯥꯏꯐꯣꯟꯒꯤ ꯃꯄꯨ ꯑꯣꯏꯕꯤꯌꯨ꯫ ꯊꯝꯖꯔꯤꯕ ꯄ꯭ꯔꯥꯏꯖꯁꯤꯡ: first prize iPhone 13 Pro Max, second prize iPhone Mini 12 128 GB, third prize iPhone SE 2022 128 GB ꯑꯃꯁꯨꯡ ꯀꯟꯁꯣꯂꯦꯁꯟ ꯄ꯭ꯔꯥꯏꯖ ꯑꯣꯏꯅ ꯃꯤꯑꯣꯏ 30ꯗ ꯂꯨꯄꯥ 500 500 ꯄꯤꯖꯒꯅꯤ꯫ ꯇꯤꯀꯦꯠ ꯑꯦꯖꯦꯟꯠ ꯑꯣꯏꯕꯤꯅꯤꯡꯕꯁꯤꯡꯅ ꯂꯦꯝꯅ ꯇꯤꯀꯦꯠ 10 ꯑꯃꯗꯤ ꯂꯨꯄꯥ 5000ꯒꯤ ꯃꯊꯛꯇ ꯐꯪꯕꯒꯤ ꯈꯨꯗꯣꯡꯆꯥꯕ ꯄꯤꯖꯔꯤ꯫ ꯇꯤꯀꯦꯠ ꯐꯪꯐꯝꯁꯤꯡ: ꯁꯨꯔ ꯐꯥꯔꯃꯥꯁꯤ, ꯃꯥꯂꯣꯝ ꯕꯖꯥꯔ, ꯁꯅꯥꯇꯣꯝꯕꯤ ꯁ꯭ꯇꯣꯔ, ꯃꯥꯂꯣꯝ ꯕꯖꯥꯔ, ꯄꯥꯟ 150, ꯋꯥꯍꯦꯡ ꯂꯩꯀꯥꯏ ꯃꯣꯕꯥꯏꯜ ꯗꯨꯀꯥꯟ, ꯏꯄꯥꯛ ꯑꯣꯐꯁꯦꯠ ꯄ꯭ꯔꯦꯁ, ꯑꯣꯄꯣꯖꯤꯠ ꯁꯉꯥꯏ ꯑꯦꯛꯁꯄ꯭ꯔꯦꯁ ꯑꯃꯁꯨꯡ FSC office, ꯀꯥꯡꯉꯕꯝ ꯂꯩꯀꯥꯏ, ꯅꯤꯌꯔ ꯚꯩꯒꯣ ꯍꯣꯇꯦꯜ, ꯄꯥꯟꯊꯣꯏꯕꯤ ꯐꯥꯔꯃꯥꯁꯤ, ꯂꯝꯐꯦꯜ, ꯅꯤꯌꯔ ꯂꯝꯖꯤꯡꯕ ꯍꯣꯁꯄꯤꯇꯥꯜ, ꯁꯣꯔꯣꯖꯤꯅꯤ ꯍꯣꯇꯦꯜ, ꯃꯣꯏꯔꯥꯡ, ꯅꯤꯌꯔ ꯃꯥꯏꯕꯤ ꯒ꯭ꯌꯥꯁ, ꯏꯝꯐꯥꯜ ꯀꯣꯂꯦꯖ ꯒꯦꯠ ꯗꯨꯀꯥꯟ, ꯑꯃꯨ ꯗꯨꯀꯥꯟ ꯑꯃꯁꯨꯡ ꯕꯦꯝꯕꯦꯝ ꯍꯣꯜꯁꯦꯜ ꯗꯨꯀꯥꯟ, ꯄꯥꯠꯁꯣꯏ ꯄꯥꯔꯠ 1꯫ ꯗ꯭ꯔꯣ ꯑꯣꯠꯐꯝ: ꯀꯩꯁꯥꯝꯄꯥꯠ ꯂꯩꯃꯖꯝ ꯂꯩꯀꯥꯏ ꯀꯝꯃ꯭ꯌꯨꯅꯤꯇꯤ ꯍꯣꯜ꯫ ꯋꯥꯠꯁꯑꯦꯞꯀꯤ ꯈꯨꯠꯊꯥꯡꯗ ꯇꯤꯀꯦꯠ ꯕꯨꯀꯤꯡ ꯇꯧꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯄꯤꯖꯔꯤꯕ ꯅꯝꯕꯔ ꯑꯁꯤꯗ ꯀꯟꯇꯦꯛ ꯇꯧꯕꯤꯌꯨ: 8787573129꯫ Lily Sana Cab Service, a unit of Lily Sana Service Private Limited, registered under Ministry of Corporate Affairs, ꯁꯤꯡꯖꯃꯩ ꯆꯤꯉꯥꯃꯈꯥ, ꯆꯣꯡꯊꯥꯝ ꯂꯩꯀꯥꯏ, ꯏꯝꯐꯥꯜ꯫ ꯂꯤꯂꯤ ꯁꯅꯥ ꯀꯦꯕ ꯁꯔꯚꯤꯁꯅ ꯃꯤꯌꯥꯝꯒꯤ ꯁꯦꯕꯥꯒꯤꯗꯃꯛꯇ ꯊꯣꯛꯆꯔꯛꯏꯕꯁꯤꯗ ꯃꯤꯌꯥꯝꯅ ꯃꯇꯦꯡ ꯄꯥꯡꯕꯤꯌꯨ꯫ ꯃꯌꯥꯝꯒꯤ ꯁꯦꯕꯥꯒꯤꯗꯃꯛꯇ ꯃꯤꯌꯥꯝꯅ ꯑꯄꯥꯝꯕ ꯃꯐꯝ, ꯆꯠꯅꯤꯡꯕ ꯃꯇꯝ, ꯆꯤꯡꯅꯕ ꯂꯩꯇꯅ ꯃꯇꯝ ꯆꯥꯅ ꯂꯤꯂꯤ ꯀꯦꯕ ꯁꯔꯚꯤꯁꯅ ꯃꯇꯦꯡ ꯄꯥꯡꯖꯔꯤ꯫ ꯑꯍꯣꯡꯕ ꯃꯃꯜꯗ ꯑꯗꯣꯝꯒꯤ ꯑꯄꯥꯝꯕ ꯖꯒꯥꯗ 24x7 ꯂꯦꯡꯗꯅ ꯂꯩꯖꯔꯤ꯫ ꯃꯁꯤꯗꯁꯨ ꯅꯠꯇꯅ ꯅꯤꯉꯣꯜꯁꯤꯡꯅ ꯅꯤꯉꯣꯜ ꯆꯥꯛꯀꯧꯕꯅ ꯂꯥꯛꯄꯗ ꯂꯤꯂꯤ ꯀꯦꯕ ꯁꯔꯚꯤꯁꯅ ꯅꯤꯉꯣꯜꯁꯤꯡꯕꯨ ꯒꯥꯔꯤ ꯂꯩꯇꯦ ꯍꯥꯏꯅ ꯄꯨꯛꯅꯤꯡ ꯁꯣꯟꯊꯗꯅꯕ ꯃꯇꯦꯡ ꯄꯥꯡꯖꯒꯅꯤ꯫ ꯉꯁꯤꯃꯛ ꯕꯨꯀꯤꯡ ꯇꯧꯕꯤꯔꯛꯎ 9233124494 ꯅꯠꯇ꯭ꯔꯒ 9233083997꯫